ꯂꯐꯨ ꯊꯔꯣꯁꯦ ꯈꯤꯇꯪ ꯃꯍꯤ ꯅꯥꯏꯔꯈ꯭ꯔ ꯃꯥꯜꯂꯦ꯫ ꯑꯗꯩꯗꯤ ꯃꯔꯤꯡꯈꯥ ꯑꯃ ꯉꯧꯔꯦ, ꯑꯗꯨꯒꯩꯗꯤ ꯁꯤꯒꯗꯅ꯫ ꯁꯤ ꯀꯨꯔꯇꯥꯁꯦ ꯐꯦꯟꯁꯤ ꯕꯖꯥꯔꯗꯒꯤ ꯂꯨꯄꯥ 600꯫ ꯁꯦ ꯈꯤꯇꯪ ꯇꯥꯏꯁꯟꯈ꯭ꯔꯒꯦ ꯈꯨꯗꯥꯡꯁꯦ ꯀꯩꯁꯦ꯫ ꯍꯥꯏ ꯃꯌꯥꯝ, ꯒꯨꯗ ꯃꯣꯔꯅꯤꯡ꯫ ꯑꯩꯈꯣꯏ ꯄꯔꯨ ꯐꯨꯔꯤꯠ ꯂꯤꯠꯂꯝꯗꯦꯅꯦ꯫ ꯑꯩꯈꯣꯏ ꯃꯄꯥꯁꯦ ꯍꯧꯖꯤꯛ ꯑꯩꯈꯣꯏꯒꯤ ꯏꯀꯨꯕꯣꯛꯀꯤ ꯃꯆꯟꯅꯨꯄꯤ ꯑꯃ ꯂꯥꯛꯇꯣꯔꯦꯕꯅꯦ꯫ ꯑꯩꯈꯣꯏ ꯅꯦꯅꯦ ꯑꯃꯅꯦ, ꯅꯦꯅꯦ ꯃꯁꯥ ꯅꯨꯡꯉꯥꯏꯇꯅ ꯗꯥꯛꯇꯔꯗ ꯁꯤꯗ ꯌꯦꯡꯍꯟꯕ ꯂꯥꯛꯄ꯫ ꯑꯗꯨꯒꯗ ꯉꯁꯤꯁꯦ ꯑꯩꯈꯣꯏꯗ ꯂꯥꯛꯇꯣꯏꯕꯅꯦ꯫ ꯑꯗꯣ ꯑꯩꯈꯣꯏ ꯃꯄꯥꯁꯦ ꯉꯥ ꯂꯩꯕ ꯆꯠꯂꯨꯏꯅꯦꯕ꯫ ꯑꯗꯣ ꯅꯦꯅꯦꯕꯨꯗꯤ ꯑꯥꯗ ꯃꯆꯥꯅꯤꯄꯥ ꯑꯃ ꯄꯨꯂꯤꯁ ꯑꯣꯏꯅ ꯂꯩ꯫ ꯅꯦꯅꯦꯒꯤ ꯃꯆꯥꯅꯤꯄꯥꯗꯨꯅ ꯄꯨꯂꯤꯁꯅꯦꯕꯅꯦ꯫ ꯑꯗꯣ ꯃꯥ ꯑꯥꯗ ꯔꯨꯝ ꯂꯧꯅ ꯂꯩꯕ ꯑꯣꯏ ꯃꯥꯜꯂꯦ꯫ ꯀꯗꯥꯏꯗꯅꯣ? ꯕꯦꯜꯇꯣꯂꯥ ꯍꯥꯏꯔꯣ ꯈꯪꯗꯦ꯫ ꯕꯦꯜꯇꯣꯂꯥ ꯍꯥꯏ ꯃꯥꯜꯂꯦꯕ, ꯑꯗꯨꯒꯗ ꯂꯩꯕ꯫ ꯑꯗꯣ ꯅꯦꯅꯦꯁꯨ ꯉꯁꯤꯁꯦ ꯑꯩꯈꯣꯏ ꯏꯅꯦꯝꯕꯣꯛꯁꯦ ꯉꯁꯤ ꯆꯠꯀꯅꯦꯅ ꯇꯧꯔꯒꯅꯦ, ꯏꯅꯦꯝꯕꯣꯛ ꯆꯠꯇ꯭ꯔꯦ, ꯏꯆꯟꯅꯨꯄꯤꯗꯣ ꯈꯤꯇꯪ ꯅꯨꯡꯉꯥꯏꯔꯦ, ꯑꯗꯣ ꯑꯣꯄꯔꯦꯁꯟ ꯇꯧꯕꯗ ꯊꯥ ꯑꯃ ꯃꯈꯥꯏꯒꯤ ꯃꯇꯨꯡꯗ ꯂꯥꯛꯑꯣꯅ ꯍꯥꯏꯔꯛꯑꯦꯌꯦ꯫ ꯑꯗꯨꯗꯤ ꯏꯅꯦꯝꯕꯣꯛꯁꯨ ꯆꯠꯂꯅꯨ, ꯊꯥ ꯑꯃ ꯃꯈꯥꯏ ꯃꯇꯨꯡꯗ ꯆꯠꯂꯣ ꯍꯥꯏꯅ ꯇꯤꯀꯦꯠꯀ ꯂꯣꯏ ꯀꯦꯟꯁꯦꯜ ꯇꯧꯊꯣꯛꯑꯦ꯫ ꯑꯗꯣ ꯅꯦꯅꯦꯁꯨ ꯏꯅꯦꯝꯕꯣꯛ ꯆꯠꯇꯣꯔꯦ ꯍꯥꯏꯅ ꯇꯧꯔꯤꯔꯥ ꯈꯪꯗꯦ, ꯅꯦꯅꯦ ꯎꯅꯕ ꯂꯥꯛꯀꯅꯤ ꯍꯥꯏꯅ꯫ ꯑꯗꯣ ꯅꯦꯅꯦꯁꯦ ꯉꯁꯤ ꯑꯛꯇ ꯂꯥꯛꯀꯅꯤ ꯍꯥꯏꯅ ꯇꯧꯔꯛꯄꯅꯦꯕ꯫ ꯑꯗꯣ ꯑꯩꯈꯣꯏ ꯃꯄꯥ ꯄꯞ ꯄꯞ ꯆꯠꯂꯒ ꯉꯥ ꯂꯩꯔꯦ, ꯑꯗꯨꯒ ꯑꯩꯅ ꯍꯧꯖꯤꯛꯁꯦ ꯕ꯭ꯔꯦꯛꯐꯥꯁ ꯇꯧꯗ꯭ꯔꯦ꯫ ꯑꯩꯈꯣꯏ ꯏꯅꯦꯝꯕꯣꯛ ꯆꯥꯛꯀ ꯆꯥꯎ ꯌꯥꯗ꯭ꯔꯦ, ꯃꯆꯟꯅꯨꯄꯤ ꯂꯥꯛꯇꯣꯏꯅꯦ ꯍꯥꯏꯅ ꯇꯧꯔꯤ ꯃꯥꯜꯂꯦ꯫ ꯆꯔꯥꯒ ꯍꯋꯥ ꯌꯥꯈꯤꯗ꯭ꯔꯦ꯫ ꯑꯗꯣ ꯏꯅꯦꯝꯕꯣꯛꯅ ꯑꯗꯨꯝ ꯑꯌꯨꯛꯀꯤꯁꯦ ꯀꯩ ꯇꯧꯅꯤ ꯍꯥꯏꯕꯗ ꯑꯩꯅ ꯈꯤꯔ ꯈꯔꯒ ꯄꯨꯔꯤ ꯈꯔꯒ ꯇꯧꯔꯒꯦ ꯇꯧꯕ ꯑꯃ ꯇꯧꯏ꯫ ꯁꯣꯔꯤꯌꯥ ꯄꯥꯏꯔ ꯊꯣꯛꯂꯛꯑꯦ꯫ ꯑꯗꯣ ꯆꯥꯛ ꯂꯣꯏꯔꯦꯕ, ꯆꯥꯛꯇꯤ ꯃꯥ ꯆꯥꯈ꯭ꯔꯦ ꯑꯃꯨꯛ ꯆꯥꯛ꯫ ꯏꯔꯣꯟꯕꯒ ꯆꯥꯛꯀ ꯆꯥꯈ꯭ꯔꯦ꯫ ꯑꯗꯨ ꯏꯔꯣꯟꯕꯒ ꯆꯥꯛꯀ ꯆꯥꯏꯅꯦꯕ꯫ ꯑꯌꯨꯛꯀꯤꯗꯤ ꯑꯁꯨꯝ ꯏꯔꯣꯟꯁꯜꯂꯕ꯫ ꯑꯗꯣ ꯑꯩꯈꯣꯏ ꯏꯅꯦꯝꯕꯣꯛꯇꯤ ꯆꯥꯎ ꯌꯥꯗ꯭ꯔꯦ꯫ ꯃꯥ ꯀꯣꯟꯊꯪꯗ ꯄꯨꯔꯤꯒ ꯑꯩꯅ ꯈꯤꯔꯒ ꯍꯧꯒꯦ ꯇꯧꯕ꯫ ꯑꯗꯨꯒ ꯑꯗꯨꯗꯣ ꯆꯥꯔꯒꯦ ꯑꯩ ꯄꯨꯟꯅ ꯅꯦꯅꯦ ꯂꯥꯛꯑꯒꯅꯦ꯫ ꯂꯥꯛꯑꯅꯤ ꯅꯦꯅꯦꯁꯨ ꯉꯥꯏꯍꯥꯛ ꯂꯩꯔꯗꯤ꯫ ꯑꯗꯣ ꯑꯩꯁꯨ ꯊꯕꯛ ꯄꯞ ꯇꯧꯕꯗ ꯈꯔꯁꯨ ꯊꯦꯡꯗꯣꯛꯈ꯭ꯔꯦ꯫ ꯑꯗꯨꯒꯩꯗꯤ ꯍꯧꯖꯤꯛꯁꯦ ꯇꯟꯗꯤ ꯇꯣꯠꯄ ꯂꯣꯏꯔꯦ꯫ ꯑꯗꯨꯒ ꯑꯩꯈꯣꯏ ꯄꯄꯥꯁꯦ ꯁꯪꯒꯣꯝ ꯄꯨꯔꯛꯄ ꯉꯥꯏꯅ ꯂꯩꯔꯤꯅꯦꯕ꯫ ꯑꯗꯣ ꯈꯤꯔ ꯍꯧꯖꯤꯛ ꯍꯧꯔꯒꯦ꯫ ꯑꯩꯈꯣꯏ ꯏꯅꯦꯝꯕꯣꯛ ꯋꯥꯖꯔꯦ꯫ ꯅꯦꯅꯦ ꯉꯥꯏ ꯂꯩꯕꯗ ꯂꯥꯛꯈꯤꯗ꯭ꯔꯦ ꯅꯦꯅꯦꯁꯨ꯫ ꯑꯩꯈꯣꯏ ꯏꯅꯦꯝꯕꯣꯛ ꯉꯥꯏꯕꯗ ꯋꯥꯔꯦ ꯅꯦꯅꯦ꯫ ꯂꯥꯞꯄ꯭ꯔꯥ? ꯀꯥꯈꯠꯂꯣ, ꯀꯥꯈꯠꯂꯣ꯫ ꯑꯩꯈꯣꯏ ꯏꯅꯦꯝꯕꯣꯛ ꯆꯠꯂꯔꯣꯏ ꯈꯪꯉꯕ? ꯏꯅꯦꯝꯕꯣꯛ ꯆꯠꯂꯔꯣꯏ ꯈꯪꯉꯕ? ꯑꯣ, ꯂꯥ꯫ ꯁꯥꯕꯅ ꯑꯣꯏꯃꯥ, ꯌꯦꯡꯉꯨꯅꯦ꯫ ꯐꯝꯃꯨꯅꯦ, ꯉꯁꯥꯏꯗꯤ ꯏꯅꯦꯝꯕꯣꯛ ꯉꯥꯏꯖꯕꯗ ꯆꯥꯛꯀ ꯆꯥꯕ ꯌꯥꯗ꯭ꯔꯦ, ꯃꯥ꯫ ꯖꯦꯝꯁ ꯕꯣꯟꯅꯤ꯫ ꯃꯥ ꯄꯣꯠ ꯈꯨꯖꯥꯝ ꯑꯃꯅꯦ꯫ ꯀꯩꯁꯨꯝ ꯇꯧꯔꯛꯇꯦ꯫ ꯅꯦꯅꯦ ꯍꯣꯏ ꯂꯥꯛꯑꯕꯅꯤꯅ ꯍꯧꯖꯤꯛ ꯏꯅꯦꯝꯕꯣꯛꯁꯨ ꯀꯔꯤꯝ ꯆꯥꯗ꯭ꯔꯤꯕꯅꯤꯅ ꯄ꯭ꯔꯞ ꯄ꯭ꯔꯞ ꯇꯧꯔꯒꯦ꯫ ꯍꯧꯖꯤꯛꯁꯦ ꯄꯨꯡ 8:30ꯃꯨꯛ ꯇꯥꯔ ꯃꯥꯜꯂꯦ꯫ ꯑꯗꯣ ꯑꯩ ꯈꯤꯔꯁꯨ ꯍꯧꯕ ꯂꯣꯏꯔꯦ꯫ ꯈꯤꯔꯁꯦ ꯂꯥꯏꯗ ꯀꯠꯀꯦ ꯍꯥꯏꯅ ꯈꯟꯕꯅꯦꯕ, ꯑꯗꯣ ꯂꯥꯏ ꯀꯠꯄ ꯌꯥꯗ꯭ꯔꯦ꯫ ꯌꯥꯗ꯭ꯔꯦ ꯍꯥꯏꯗꯤ, ꯑꯩꯅꯅꯦ ꯆꯤꯅꯤꯗꯣ ꯃꯤꯁ꯭ꯔꯤ ꯌꯥꯎꯔꯝꯃꯦꯕ, ꯑꯩꯅ ꯂꯥꯏ ꯀꯠꯄ ꯃꯤꯁ꯭ꯔꯤ꯫ ꯑꯗꯣ ꯅꯦꯅꯦ ꯍꯣꯏ ꯄꯤꯖꯔꯨꯔꯒꯦ ꯃꯃꯥꯡꯗ꯫ ꯌꯥꯗꯦ꯫ ꯍꯥ? ꯀꯥꯏꯀꯨꯁꯨ ꯍꯥꯞꯄꯣ ꯍꯥꯏꯔꯣ? ꯁꯦ, ꯅꯪ ꯇꯟ ꯆꯥꯒꯗ꯭ꯔꯥ? ꯈꯤꯔꯗꯨ ꯆꯥꯗꯣ꯫ ꯌꯥꯝꯗꯣꯏꯅꯤꯅꯦ, ꯆꯥꯎ꯫ ꯍꯧꯖꯤꯛ ꯆꯥꯕ ꯂꯣꯏꯔꯕꯅꯤꯅ ꯑꯌꯨꯛꯀꯤꯀꯣ ꯕ꯭ꯔꯦꯛꯐꯥꯁ ꯁꯣꯝꯗ ꯂꯥꯡꯅꯔꯤ꯫ ꯍꯧꯖꯤꯛ ꯉꯥ ꯑꯃꯨꯛ ꯌꯦꯡꯉꯒꯦ꯫ ꯑꯩꯕꯨ ꯉꯥꯕꯨ ꯌꯦꯡꯗ꯭ꯔꯤ, ꯄꯣꯔꯛꯏꯁꯦ ꯃꯄꯥꯅ꯫ ꯕꯥꯎꯅꯦ ꯍꯥꯏ ꯃꯥꯜꯂꯦ꯫ ꯉꯥ ꯊꯥꯎꯁꯨ ꯌꯥꯎꯔꯛꯑꯦ꯫ ꯉꯥ ꯊꯥꯎ ꯑꯃ ꯉꯧꯔꯕ, ꯑꯗꯨꯒꯩꯗꯤ ꯏꯔꯣꯟꯕ ꯑꯃꯒ ꯉꯥ ꯊꯣꯡꯕ ꯑꯃꯒ ꯇꯧꯔꯅꯤ, ꯊꯣꯡꯉꯅꯤ꯫ ꯉꯥꯁꯦ ꯐꯗꯤ ꯐꯖ ꯃꯥꯜꯂꯦ꯫ ꯃꯊꯦꯜ ꯂꯣꯏꯔꯦ ꯃꯌꯥꯝ꯫ ꯑꯩꯒꯤ ꯁꯦ ꯂꯐꯨ ꯊꯔꯣ ꯑꯃ ꯏꯔꯣꯜꯂꯦ꯫ ꯂꯐꯨ ꯊꯔꯣꯁꯦ ꯈꯤꯇꯪ ꯃꯍꯤ ꯅꯥꯏꯔ ꯃꯥꯜꯂꯦ꯫ ꯑꯗꯩꯗꯤ ꯃꯔꯤꯡꯈꯥ ꯑꯃ ꯉꯧꯔꯦ, ꯑꯗꯨꯒꯩꯗꯤ ꯁꯤꯒꯗꯅ ꯉꯥ ꯊꯣꯡꯕꯁꯦ ꯂꯩꯔꯦ꯫ ꯑꯗꯨꯒ ꯁꯤꯗ ꯆꯥꯛ ꯑꯅꯤ ꯀꯨꯀꯔ ꯑꯅꯤ ꯀꯥꯝꯃꯦ꯫ ꯑꯗꯣ ꯍꯧꯖꯤꯛ ꯂꯣꯏꯗꯤ ꯂꯣꯏꯔꯦꯕꯀꯣ꯫ ꯑꯗꯣ ꯅꯦꯅꯦ ꯍꯣꯏꯁꯨ ꯃꯅꯨꯡꯗ ꯋꯥꯔꯤ ꯁꯥꯟꯅꯔꯤ꯫ ꯋꯥꯔꯤ ꯁꯥꯟꯅꯔꯦ꯫ ꯍꯧꯖꯤꯛ ꯁꯣꯅꯨ ꯂꯥꯛꯑꯒ ꯆꯥꯛ ꯆꯥꯔꯅꯤ꯫ ꯀꯃꯥꯏꯅ ꯇꯧꯕ? ꯍꯥꯎꯔꯅꯤ꯫ ꯂꯐꯨ ꯊꯔꯣꯒ ꯃꯁꯣꯔꯤꯒ꯫ ꯀꯝꯕ? ꯑꯐꯕ ꯅꯠꯇꯦ꯫ ꯀꯩꯝꯇ꯫ ꯀꯥꯏꯒꯦ, ꯀꯥꯏꯖꯔꯦ꯫ ꯐꯥꯏꯕꯔꯗꯨꯅꯤ ꯀꯥꯏꯕꯨꯗꯤ ꯀꯥꯏꯗꯣꯏꯅꯤ, ꯑꯗꯨꯏꯁꯨ ꯑꯃꯈꯛꯇꯣ ꯅꯠꯇꯦ꯫ ꯃꯅꯤꯄꯨꯔ ꯂꯥꯟꯁꯤꯅ꯫ ꯍꯧꯖꯤꯛ ꯑꯩ ꯆꯥꯛ ꯊꯤꯒꯦ꯫ ꯑꯩꯈꯣꯏ ꯏꯅꯦꯝꯕꯣꯛꯅ ꯚꯤꯗꯤꯑꯣꯁꯦ ꯂꯧꯕꯤꯔꯛꯄꯅꯦ꯫ ꯑꯩꯈꯣꯏ ꯁꯣꯅꯨꯁꯨ ꯍꯧꯖꯤꯛ ꯂꯥꯛꯑꯅꯤ, ꯑꯗꯨꯅ ꯑꯩ ꯆꯥꯛꯁꯦ ꯇꯞ ꯇꯞ ꯊꯤꯒꯠꯄ ꯍꯧꯔꯦ꯫ ꯆꯥꯛ ꯆꯥ ꯂꯣꯏꯔꯒ ꯀ꯭ꯋꯥ ꯇꯧꯅꯔꯤ ꯌꯦꯡꯉꯨ, ꯏꯅꯦꯝꯕꯣꯛꯀ ꯅꯦꯅꯦꯒ꯫ ꯀ꯭ꯋꯥꯒꯤ꯫ ꯍꯥ? ꯀ꯭ꯋꯥ ꯀꯥꯆꯞ ꯂꯩꯇꯕꯅꯤꯅ, ꯑꯁꯤꯅ꯫ ꯐꯨꯔꯤꯠ ꯑꯗꯨꯝ ꯌꯥꯏꯗꯅ, ꯃꯤ ꯐꯨꯔꯤꯠ ꯑꯗꯨꯝ ꯀꯅꯥꯝ ꯉꯥꯡꯉꯣꯏ ꯅꯉꯣꯟꯗ꯫ ꯉꯥꯡꯉꯣꯏ, ꯉꯥꯡꯉꯣꯏ, ꯑꯗꯨꯃꯥꯏ ꯑꯗꯨꯝ ꯌꯥꯔꯦ꯫ ꯁꯤ ꯀꯔꯤꯅꯣ? ꯀꯦꯖꯤ ꯂꯤꯠꯂꯗꯤ ꯌꯥꯔꯦ꯫ ꯍꯥ? ꯑꯗꯨ ꯇꯔꯪ, ꯑꯩꯈꯣꯏꯒꯤ ꯇꯔꯪ ꯑꯆꯧꯕꯗꯣ, ꯑꯗꯨꯗꯨꯅꯤ꯫ ꯀ꯭ꯋꯥ ꯆꯦꯟꯅꯔꯤ ꯌꯦꯡꯉꯨꯅꯦ꯫ ꯁꯦ ꯑꯩꯈꯣꯏ ꯅꯦꯅꯦꯒꯤ ꯁꯤ ꯐꯨꯔꯤꯠ, ꯃꯥꯏ ꯀꯨꯔꯇꯥꯁꯦ ꯌꯥꯝ ꯐꯖꯩ ꯅꯦꯅꯦꯒꯤ꯫ ꯁꯤ ꯀꯨꯔꯇꯥꯁꯦ ꯐꯦꯟꯁꯤ ꯕꯖꯥꯔꯗꯒꯤ ꯂꯨꯄꯥ 700 ꯍꯥꯏꯔꯣ ꯁꯦ? 700 ꯄꯤꯅ ꯂꯩꯔꯛꯏꯅꯦ꯫ ꯏꯃꯥ, ꯃꯅꯤꯡꯅꯤ ꯁꯤꯗꯤ ꯍꯦꯛꯇ ꯂꯤꯠꯂꯒ ꯌꯦꯡꯉꯝꯕꯅꯦ꯫ ꯈꯤꯇꯪ ꯇꯥꯏꯁꯟꯕꯤꯒꯦ ꯅꯦꯅꯦꯒꯤꯁꯦꯅꯦ꯫ ꯁ꯭ꯋꯥꯏꯁꯤꯒꯗ ꯈꯔ ꯑꯩꯈꯣꯏꯒꯤ, ꯀꯔꯤ ꯍꯥꯏꯅꯤ, ꯁꯤ ꯈꯨꯗꯥꯡꯒꯁꯦ ꯈꯔ ꯆꯥꯎꯔꯦꯕꯀꯣ, ꯃꯁꯥꯁꯦ ꯈꯤꯇꯪ ꯈꯤꯇꯪ ꯆꯥꯎꯕ꯫ ꯑꯗꯣ ꯁꯦ ꯍꯧꯖꯤꯛ ꯈꯤꯇꯪ ꯇꯥꯏꯁꯟꯒꯦ꯫ ꯑꯁꯦ ꯐꯕꯨꯗꯤ ꯐꯖꯩ, ꯄꯣꯠꯁꯨ ꯐꯩꯗ, ꯄꯣꯠꯇꯤ ꯊꯥꯁꯨ ꯊꯥꯏ꯫ ꯑꯗꯨꯒ ꯈꯤꯇꯪ ꯇꯥꯡꯕ꯭ꯔꯥ ꯈꯪꯗꯦꯗ, ꯈꯣꯡꯒ꯭ꯔꯥꯎ ꯌꯥꯎꯔꯝꯃꯗꯤ ꯌꯥꯕ꯫ ꯁꯤꯡꯒꯜꯗꯇ ꯀꯨꯔꯇꯥꯗꯇ 700 ꯍꯥꯏꯁꯦ ꯈꯤꯇꯪꯗꯤ ꯌꯥꯝꯕ ꯑꯗꯨꯃꯥꯏꯅ ꯇꯧꯏ꯫ ꯍꯣꯏꯅꯦ, ꯃꯥꯒꯤ ꯀꯩꯅꯣ ꯀꯝꯄꯦꯅꯤꯅꯤꯅ ꯑꯗꯨꯅ ꯇꯧꯏ ꯑꯣꯏꯔꯝꯒꯅꯤ꯫ ꯁꯦ ꯈꯤꯇꯪ ꯇꯥꯏꯁꯟꯈ꯭ꯔꯒꯦ ꯈꯨꯗꯥꯡꯁꯦ ꯀꯩꯁꯦ꯫ ꯑꯁꯤ ꯀꯨꯔꯇꯥꯁꯦ ꯃꯈꯥꯗ ꯈꯔꯒ ꯀꯛꯑꯅꯤ꯫ ꯈꯤꯇꯪ ꯆꯣꯜꯂꯦ ꯑꯩ ꯅꯦꯅꯦꯅꯅꯦ, ꯑꯗꯨꯅ ꯈꯤꯇꯪ ꯀꯛꯑꯣ, ꯈꯤꯇꯪ ꯀꯧꯅꯕ ꯍꯥꯏꯅ꯫ ꯈꯤꯇꯪꯕꯨꯗꯤ ꯆꯣꯟꯕ ꯑꯗꯨꯃꯥꯏꯅꯕꯨꯗꯤ ꯇꯧꯋꯦ꯫ ꯁꯤ ꯁ꯭ꯋꯥꯏꯐꯥꯎ ꯀꯛꯑꯗꯤ ꯈꯤꯇꯪ ꯇꯥꯏꯁꯟꯈ꯭ꯔꯒ ꯆꯞ ꯆꯥꯔꯅꯤ꯫ ꯇꯥꯏꯕ ꯂꯣꯏꯔꯦ, ꯅꯦꯅꯦꯗꯁꯨ ꯆꯞ ꯆꯥꯔꯝꯃꯦ ꯑꯃꯨꯛ ꯂꯤꯠꯁꯟꯕꯗ꯫ ꯍꯥ? ꯁꯪꯒꯣꯝ ꯈꯤꯔꯤ ꯆꯥꯔꯦ, ꯅꯦꯅꯦꯗꯤ ꯆꯥꯕ ꯌꯥꯗ꯭ꯔꯦ꯫ ꯂꯣꯏꯁꯟꯈ꯭ꯔꯦ, ꯑꯩꯈꯣꯏ ꯅꯦꯅꯦ ꯍꯣꯏ ꯆꯠꯈꯤꯗꯣꯔꯦ꯫ ꯆꯁꯃꯥꯒ ꯑꯃꯨꯛ ꯄꯨꯔꯛꯇꯦꯕ꯫ ꯄꯨꯔꯛꯇꯦ ꯆꯁꯃꯥꯒ꯫ ꯎꯞꯁꯨ ꯎꯞꯇꯦ ꯌꯨꯝꯗꯁꯨ꯫ ꯌꯨꯝꯗꯒꯤ ꯊꯣꯛꯑꯁꯨ ꯑꯩ ꯎꯞꯇꯦ꯫ ꯃꯣꯕꯥꯏꯜꯒ ꯌꯦꯡꯉꯒꯅꯦ ꯑꯗꯨꯝ ꯎꯞꯄꯤ꯫ ꯆꯤꯅꯤ꯫ ꯃꯤ ꯂꯨꯍꯣꯡꯕꯗꯒ ꯁꯪꯒꯣꯝ ꯆꯤꯅꯤ, ꯆꯤꯅꯤꯒ ꯀꯔꯤ ꯁꯪꯒꯣꯝ ꯆꯤꯅꯤ? ꯁꯪꯒꯣꯝ ꯈꯤꯔꯤꯁꯦ ꯁꯨꯃꯥꯏꯅꯅꯦ, ꯁꯨꯃꯥꯏꯅ ꯈꯔ ꯄꯥꯇꯛ ꯇꯧꯅ ꯍꯧꯕꯁꯤꯅ ꯍꯥꯎꯕ ꯍꯦꯟꯕꯅꯦ꯫ ꯁꯪꯒꯣꯝ ꯍꯧꯔꯒꯅꯦ ꯑꯩꯈꯣꯏꯒꯤꯅꯦ꯫ ꯅꯅꯦ, ꯅꯅꯦ ꯉꯁꯤ ꯂꯐꯨ ꯊꯔꯣ ꯏꯔꯣꯟꯕꯁꯨ ꯊꯥꯒꯠꯂꯝꯃꯦ꯫ ꯍꯥꯎꯋꯦ꯫ ꯇꯟꯁꯨ ꯍꯥꯎꯋꯤ꯫ ꯇꯟ ꯍꯥꯎꯋꯦ ꯀꯌꯥ? ꯍꯥ? ꯃꯥꯅꯤꯅꯦ꯫ ꯑꯩꯈꯣꯏ ꯃꯄꯥ ꯎꯅꯗ꯭ꯔꯦ, ꯑꯩꯈꯣꯏ ꯀꯨꯝꯊꯔꯒ, ꯀꯨꯝꯊꯔꯛꯀꯅꯤꯗ ꯑꯩꯈꯣꯏ꯫ ꯃꯣꯏ ꯑꯅꯤ ꯂꯩꯖꯍꯧꯔꯅꯤ꯫ ꯑꯃ, ꯑꯩꯃ, ꯑꯩꯃ, ꯑꯩꯃ꯫ ꯑꯃ ꯃꯁꯥ ꯅꯨꯡꯉꯥꯏꯇꯕꯅꯤꯅ ꯃꯥ ꯁꯨꯝ ꯀꯞꯅ ꯂꯩꯔꯦ꯫ ꯀꯔꯤꯝ ꯍꯥꯞꯅꯤꯡꯉꯥꯏ ꯂꯩꯇꯦ ꯑꯇꯣꯝꯕꯗ꯫ ꯅꯦꯅꯦ ꯍꯣꯏ ꯍꯟꯕꯁꯦ ꯑꯩꯈꯣꯏ ꯃꯄꯥ ꯎꯅꯗ꯭ꯔꯦ, ꯑꯩꯈꯣꯏ ꯃꯄꯥ ꯗ꯭ꯌꯨꯇꯤ ꯆꯠꯈ꯭ꯔꯦ꯫ ꯑꯗꯣ ꯑꯩꯈꯣꯏ ꯅꯦꯅꯦ ꯍꯣꯏꯅ ꯆꯠꯇꯣꯏꯁꯦ ꯁꯤꯗꯒꯤꯗꯤ ꯌꯥꯝꯅ ꯊꯥꯞꯄꯦꯕ, ꯂꯥꯞꯄ꯫ ꯑꯗꯨꯅ ꯄꯨꯡ 5ꯃꯨꯛꯇꯤ ꯇꯥꯔ ꯃꯥꯜꯂꯦ꯫ ꯃꯣꯏ ꯊꯨꯡꯕꯗ ꯄꯨꯡ ꯀꯌꯥ ꯇꯥꯗꯣꯏꯅꯣ ꯈꯪꯗꯦ꯫ 6:30ꯒ ꯇꯥꯒꯗ꯭ꯔꯥ? ꯍꯦꯜꯃꯦꯠ ꯎꯞꯇꯗꯤ ꯐꯥꯗꯅ ꯇꯣꯛꯀꯅꯤ꯫ ꯑꯣ, ꯁꯤ ꯅꯨꯡꯁꯤꯠ ꯂꯥꯛꯏꯅꯦ꯫ ꯇꯣꯡꯉꯒꯦ? ꯕꯥꯏ ꯕꯥꯏ꯫ ꯃꯁꯨ, ꯕꯥꯏ ꯕꯥꯏ꯫ ꯍꯨꯝꯅꯤ ꯃꯔꯤꯅꯤꯗ ꯂꯩꯅꯕ ꯍꯥꯏ꯫ ꯂꯩꯔꯣꯏ, ꯂꯩꯔꯣꯏ꯫ ꯊꯤꯟꯗꯣꯛ ꯊꯤꯟꯖꯤꯟꯗ ꯑꯋꯥꯕꯤꯅꯦꯕ꯫ ꯈꯪꯕ꯭ꯔꯥ? ꯑꯩꯈꯣꯏ ꯏꯃꯥ ꯂꯣꯏꯅ ꯆꯠꯆꯥꯔꯣ? ꯎꯏ, ꯃꯆꯥꯅꯤꯄꯥꯁꯤ ꯑꯃꯨꯛ ꯊꯣꯛꯂꯛꯇꯦꯗꯣ, ꯃꯤ ꯉꯝꯗꯔ ꯃꯥ ꯆꯪꯉꯁꯤ ꯂꯥꯎ꯫ ꯃꯥꯁꯨ ꯉꯥꯏ ꯂꯩ꯫ ꯃꯌꯥꯝ, ꯑꯩꯈꯣꯏ ꯅꯦꯅꯦ ꯍꯣꯏꯁꯨ ꯆꯠꯈꯔꯦ, ꯑꯗꯨꯒꯩꯗꯤ ꯑꯩꯁꯨ ꯊꯕꯛꯀ ꯂꯣꯏ ꯂꯣꯏꯁꯟꯅ ꯂꯣꯏꯔꯦꯅꯦ꯫ ꯅꯦꯅꯦ ꯍꯣꯏ ꯆꯠꯈꯤꯅ ꯑꯃꯨꯛ ꯊꯨꯡꯕꯨ ꯊꯨꯡꯈꯔꯦ꯫ ꯃꯣꯏ ꯄꯨꯡ 1ꯃꯨꯛ ꯆꯪ ꯃꯥꯜꯂꯦ, 5ꯒꯤꯗꯣ ꯆꯠꯈ꯭ꯔꯤꯅꯦ ꯍꯥꯏꯕꯅꯦ꯫ ꯑꯗꯣ ꯍꯧꯖꯤꯛ ꯄꯨꯡ 6ꯀ ꯃꯤꯅꯤꯠ 10ꯃꯨꯛ ꯇꯥꯔꯦ꯫ ꯑꯗꯣ ꯊꯨꯡꯉꯦ ꯍꯥꯏꯅ ꯅꯦꯅꯦ ꯐꯣꯟ ꯇꯧꯔꯛꯑꯦꯕ꯫ ꯑꯗꯣꯒꯤꯗꯤ ꯑꯩꯁꯨ ꯊꯕꯛ ꯂꯣꯏꯁꯤꯟꯒꯗꯕ ꯃꯇꯝꯕꯨ ꯆꯠꯈꯤ ꯈꯪꯍꯧꯗꯦ꯫ ꯑꯗꯣ ꯉꯁꯤꯗꯤꯅꯦ ꯑꯌꯨꯛꯇꯩ ꯆꯥꯒ ꯊꯛꯇꯅ ꯇꯧ ꯃꯥ ꯀꯣꯛꯁꯨ ꯆꯤꯛꯄꯅ, ꯑꯗꯩ ꯃꯤ ꯂꯥꯛꯇꯣꯔꯦ ꯍꯥꯏꯅ ꯂꯨꯊꯣꯛꯄ ꯂꯣꯏꯁꯤꯟꯒꯦ ꯇꯧꯕꯗꯨꯒꯗꯅꯦ꯫ ꯑꯗꯣ ꯍꯧꯖꯤꯛ ꯅꯦꯅꯦꯅ ꯄꯨꯔꯛꯑꯦꯕꯅꯦ ꯀꯦꯛ꯫ ꯆꯥꯒ ꯊꯛꯄ ꯌꯥꯔꯅꯤ ꯍꯧꯖꯤꯛ꯫ ꯆꯥ ꯐꯖꯅ ꯂꯣꯟꯊꯔꯒ, ꯑꯗꯨꯒꯩꯗꯤ ꯀꯦꯛꯇꯨꯒ ꯆꯥꯎꯔꯒꯦ꯫ ꯑꯗꯣ ꯈꯤꯔꯁꯨ ꯈꯔꯗꯤ ꯂꯩꯔꯦ꯫ ꯈꯤꯔꯗꯣ ꯏꯅꯦꯝꯕꯣꯛ ꯆꯥꯒꯗ꯭ꯔꯥ ꯈꯪꯗꯦ꯫ ꯏꯅꯦꯝꯕꯣꯛ ꯏꯀꯨꯕꯣꯛꯀ ꯋꯥꯔꯤ ꯁꯥꯟꯅꯩ ꯃꯥꯜꯂꯦ, ꯊꯣꯛꯈ꯭ꯔꯦ꯫ ꯑꯗꯣ ꯑꯩꯁꯨ ꯏꯔꯨ ꯃꯥꯏꯊꯔ ꯙꯨꯞꯀ ꯊꯥ ꯈꯣꯠꯂꯗꯤ ꯂꯣꯏ ꯂꯣꯏꯔꯦꯕ꯫ ꯍꯧꯖꯤꯛ ꯆꯥ ꯂꯣꯜꯂꯨꯔꯒꯦ꯫ ꯀꯦꯛ ꯆꯥꯁꯦ꯫ ꯀꯦꯛꯁꯦ ꯁꯦ ꯂꯩꯔꯦ꯫ ꯀꯦꯛꯁꯦ ꯎꯕꯗ ꯆꯥ ꯊꯛꯅꯤꯡꯕꯅ ꯂꯣꯏꯔꯦ꯫ ꯅꯦꯅꯦ ꯀꯦꯛꯁꯦ ꯁꯥꯊꯤꯅ ꯍꯥꯎꯔꯤꯕꯣ꯫ ꯑꯗꯣ ꯑꯩ ꯆꯥꯁꯨ ꯂꯣꯏꯔꯦ꯫ ꯑꯩꯒꯤ ꯆꯥꯁꯤꯅꯦ ꯁꯪꯒꯣꯝ, ꯄꯥꯎꯗꯔ ꯁꯪꯒꯣꯝꯅ ꯂꯣꯟꯕꯅꯦ꯫ ꯑꯗꯨ ꯃꯌꯥꯝ, ꯉꯁꯤꯒꯤꯗꯤ ꯑꯗꯨꯝ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤꯀꯣ꯫ ꯀꯣꯛꯁꯤꯁꯨ ꯁꯥꯊꯤꯅ ꯆꯤꯛꯑꯦ꯫ ꯆꯥꯁꯦ ꯊꯛꯄ ꯂꯣꯏꯔꯒ ꯑꯃꯨꯛ ꯅꯨꯡꯉꯥꯏꯕ꯭ꯔꯥ ꯌꯦꯡꯒꯦ꯫ ꯑꯗꯨꯒꯩꯗꯤ ꯑꯃꯨꯛ ꯑꯩꯈꯣꯏ ꯏꯄꯥ ꯅꯨꯄꯥ ꯑꯃꯨꯛ ꯂꯥꯛꯇꯣꯏꯅꯦꯕꯅꯦ꯫ ꯃꯣꯏꯁꯦ ꯉꯁꯥꯏ ꯇ꯭ꯔꯦꯟ ꯄꯨꯡ ꯀꯌꯥꯒꯤꯅꯣ ꯇꯣꯡꯉꯛꯄꯅꯦ, ꯑꯗꯨꯒ ꯍꯧꯖꯤꯛ ꯄꯨꯡ 11ꯗ ꯊꯨꯡꯉꯅꯤ ꯍꯥꯏꯔꯛꯑꯦꯕ, ꯑꯩ ꯏꯄꯥ ꯅꯨꯄꯥꯒ ꯑꯗꯨꯒꯩꯗꯤ ꯃꯃꯥꯟꯅꯕ ꯑꯃꯒꯅꯦ꯫ ꯑꯗꯣ ꯃꯣꯏ ꯑꯅꯤꯒꯤꯁꯨ ꯃꯕꯥꯏꯅ ꯀꯟꯅ ꯂꯥꯡꯉꯤ, ꯆꯤꯛꯀꯟ ꯂꯩꯔꯨꯅꯦ ꯍꯥꯏꯅ, ꯆꯤꯛꯀꯟ ꯊꯣꯡꯕꯤꯅꯤ ꯍꯥꯏꯗꯅꯅꯦ꯫ ꯑꯗꯣ ꯍꯧꯖꯤꯛꯁꯦ ꯑꯩ ꯆꯥ ꯊꯛꯑꯒ ꯉꯥꯏꯍꯥꯛꯇꯤ ꯍꯤꯞꯄꯨꯔꯅꯤ, ꯑꯗꯨꯒ ꯑꯩꯈꯣꯏꯗꯤ ꯉꯁꯥꯏ ꯍꯤꯟꯖꯥꯡꯒ ꯈꯔ ꯂꯩꯍꯧꯔꯦꯕ, ꯏꯅꯦꯝꯕꯣꯛ ꯑꯩꯈꯣꯏꯗꯤ ꯆꯥꯔꯅꯤ, ꯑꯗꯨꯒ ꯃꯕꯥꯏꯅ ꯃꯣꯏ ꯊꯣꯡꯕꯗꯣ ꯃꯣꯏ ꯆꯥꯖꯔꯅꯤ, ꯃꯃꯥꯟꯅꯕꯗꯨꯒ ꯏꯄꯥꯗꯨꯅ ꯇꯧꯅ ꯃꯣꯏ ꯆꯥꯖꯔꯅꯤ꯫ ꯑꯗꯣ ꯉꯁꯤꯒꯤꯗꯤ ꯑꯗꯨꯝ ꯃꯌꯥꯝ ꯚꯤꯗꯤꯑꯣꯁꯦ ꯂꯣꯏꯁꯤꯟꯖꯔꯒꯦ꯫ ꯆꯥꯁꯦ ꯊꯛꯑꯒ ꯄꯣꯊꯥꯍꯧꯔꯒꯦ, ꯑꯗꯨꯒ ꯃꯊꯪꯒꯤ ꯚꯤꯗꯤꯑꯣꯗ ꯑꯃꯨꯛ ꯊꯦꯡꯅꯔꯁꯤ꯫